ꯉꯁꯤꯃꯨꯛ ꯌꯥꯝꯅ ꯅꯨꯡꯉꯥꯏꯔꯕ ꯋꯥꯍꯪ ꯑꯃ ꯃꯤꯌꯥꯝꯗ ꯈꯨꯗꯣꯜ ꯇꯝꯖꯒꯦ꯫ ꯋꯥꯍꯪ ꯑꯗꯨꯗꯤ, ꯑꯩꯈꯣꯏꯅ ꯃꯦꯔꯥ ꯊꯥꯗ ꯃꯦꯔꯥ ꯊꯥꯎꯃꯩ ꯀꯔꯤꯒꯤ ꯀꯠꯂꯤꯕꯅꯣ ꯍꯥꯏꯕꯗꯣ ꯃꯥꯃꯣꯗꯒꯤ ꯑꯃꯨꯛ ꯇꯥꯃꯤꯟꯅꯁꯤ꯫ ꯉꯁꯤꯒꯤ ꯃꯉꯥꯁꯨꯕ ꯋꯥꯍꯪꯁꯤ ꯌꯥꯝꯅ ꯐꯖꯕ ꯋꯥꯍꯪꯅꯤ꯫ ꯃꯁꯤꯃꯛ ꯉꯁꯤꯒꯤ ꯈꯨꯟꯅꯥꯏꯁꯤꯗ ꯑꯩꯅ ꯌꯥꯝꯅ ꯈꯧꯔꯥꯡꯅ ꯐꯣꯡꯗꯣꯛꯆꯅꯤꯡꯉꯝꯕ ꯋꯥꯐꯝ ꯑꯃꯅꯤ꯫ ꯃꯤꯌꯥꯝꯗ ꯑꯩꯒꯤ ꯊꯃꯣꯏꯒꯤ ꯄꯥꯎꯗꯝ ꯄꯤꯖꯒꯦ꯫ ꯑꯩꯈꯣꯏꯅ ꯃꯦꯔꯥ ꯊꯥꯎꯃꯩ ꯍꯥꯏꯔꯒ ꯀꯠꯂꯤꯕ ꯃꯩꯁꯤ, ꯁꯤꯒꯤ ꯃꯇꯥꯡꯗ ꯑꯩꯒꯤ ꯋꯥꯍꯪ ꯑꯃ ꯂꯩꯖꯩ꯫ ꯀꯠꯂꯤꯕ ꯃꯩꯁꯤ ꯃꯦꯔꯥ ꯊꯥꯎꯃꯩ ꯍꯥꯏꯒꯗ꯭ꯔꯥ, ꯍꯤꯌꯥꯡꯒꯩ ꯊꯥꯎꯃꯩ ꯍꯥꯏꯒꯗ꯭ꯔꯥ? ꯃꯁꯤꯅꯤ ꯑꯩꯒꯤ ꯋꯥꯍꯪ꯫ ꯍꯥꯏꯕꯗꯤ, ꯃꯦꯔꯥ ꯊꯥꯎꯃꯩ ꯍꯥꯏꯔꯒꯗꯤ ꯃꯦꯔꯥꯒꯤ ꯅꯣꯡꯃ ꯄꯥꯟꯕꯗ ꯊꯥꯎꯃꯩ ꯑꯁꯤ ꯊꯥꯟꯕ ꯍꯧꯒꯗꯕꯅꯤ꯫ ꯑꯗꯨꯕꯨ ꯉꯁꯤꯒꯤ ꯈꯨꯟꯅꯥꯏꯅ ꯃꯦꯔꯥꯒꯤ ꯅꯣꯡꯃ ꯄꯥꯟꯕꯗ ꯊꯥꯎꯃꯩ ꯊꯥꯟꯕꯒꯤ ꯆꯠꯅꯕꯤ ꯂꯩꯇꯦ꯫ ꯃꯦꯔꯥꯒꯤ ꯊꯥꯅꯤꯟ, ꯍꯥꯏꯕꯗꯤ ꯄꯨꯔꯅꯤꯃꯥ, ꯃꯦꯔꯥ ꯊꯥꯅꯤꯟ ꯅꯨꯃꯤꯠꯇꯒꯤ ꯊꯥꯎꯃꯩ ꯑꯁꯤ ꯊꯥꯟꯕ ꯍꯧꯏ꯫ ꯑꯗꯨꯒ ꯃꯩ ꯑꯁꯤ ꯂꯧꯊꯕ, ꯊꯥꯟꯕ ꯂꯦꯞꯄ ꯅꯨꯃꯤꯠꯅ ꯍꯤꯌꯥꯡꯒꯩꯒꯤ ꯊꯥꯅꯤꯟꯗ ꯃꯩ ꯊꯥꯟꯕ ꯂꯦꯞꯄꯦ꯫ ꯃꯦꯔꯥ ꯊꯥꯈꯥꯏ ꯑꯃ ꯊꯥꯜꯂꯦ, ꯍꯤꯌꯥꯡꯒꯩ ꯊꯥꯈꯥꯏ ꯑꯃ ꯊꯥꯜꯂꯒ ꯃꯦꯔꯥ ꯊꯥꯎꯃꯩ ꯂꯣꯏꯔꯦ ꯍꯥꯏꯅꯩ꯫ ꯃꯌꯥꯝꯅ ꯀꯠꯄꯤꯔꯤꯕ ꯃꯩꯁꯤ ꯃꯦꯔꯥ ꯊꯥꯎꯃꯩ ꯍꯥꯏꯒꯗ꯭ꯔꯥ, ꯍꯤꯌꯥꯡꯒꯩ ꯊꯥꯎꯃꯩ ꯍꯥꯏꯒꯗ꯭ꯔꯥ, ꯑꯃꯨꯛꯇꯪ ꯁꯦꯡꯗꯣꯛꯄꯤꯕ ꯄꯥꯝꯖꯩ꯫ ꯅꯠꯇ꯭ꯔꯒ ꯃꯦꯔꯥ ꯍꯤꯌꯥꯡꯒꯩ ꯊꯥꯎꯃꯩ ꯍꯥꯏꯕꯤꯒꯗ꯭ꯔꯥ? ꯃꯦꯔꯥ ꯍꯤꯌꯥꯡꯒꯩ ꯍꯥꯏꯕꯤꯒꯦ ꯍꯥꯏꯔꯒ ꯍꯥꯏꯔꯣ, ꯑꯩꯈꯣꯏꯁꯨ ꯈꯪꯖꯔꯒꯦ꯫ ꯃꯦꯔꯥꯒꯤ ꯊꯥꯎꯃꯩꯅꯤ, ꯍꯤꯌꯥꯡꯒꯩꯒꯤ ꯊꯥꯡꯃꯩꯅꯤ ꯍꯥꯏꯅ꯫ ꯑꯗꯨ ꯃꯌꯥꯝꯅ ꯍꯥꯏꯅꯕꯗꯤ ꯃꯦꯔꯥ ꯊꯥꯡꯃꯩ ꯍꯥꯏꯔꯒ ꯍꯤꯌꯥꯡꯒꯩ 15ꯅꯤ ꯄꯥꯟꯕ ꯅꯨꯃꯤꯠꯇ ꯃꯦꯔꯥ ꯋꯥꯐꯣꯛꯄ ꯍꯥꯏꯗꯅ ꯋꯥ ꯐꯣꯛꯏ, ꯊꯥꯡꯃꯩ ꯊꯥꯟꯕ ꯂꯦꯞꯄꯤ꯫ ꯃꯁꯤ ꯃꯔꯝ ꯀꯔꯤꯒꯤꯅꯣ ꯍꯥꯏꯕꯁꯤꯅꯤ ꯑꯩꯅ ꯌꯥꯝꯅ ꯈꯪꯖꯅꯤꯡꯕꯗꯤ꯫ ꯑꯩꯈꯣꯏꯒꯤ ꯊꯥꯜꯂꯤꯕ ꯃꯦꯔꯥ ꯊꯥꯡꯃꯩꯁꯤꯗꯤ ꯆꯤꯡꯃꯤ ꯇꯝꯃꯤ ꯑꯅꯤꯒꯤ ꯅꯨꯡꯁꯤ ꯃꯩꯔꯥꯅꯤ꯫ ꯆꯤꯡꯗ ꯂꯩꯕ ꯑꯍꯜ ꯂꯃꯟꯁꯤꯡꯅ, "ꯏꯅꯥꯎꯁꯥ, ꯅꯈꯣꯏꯅ ꯇꯝꯗ ꯂꯩꯌꯨ, ꯆꯤꯡꯗ ꯂꯩꯕꯁꯤ ꯋꯥꯕꯅꯤ, ꯂꯣꯛꯇ ꯀꯨꯝꯕ, ꯆꯤꯡꯗ ꯀꯥꯕ, ꯅꯈꯣꯏ ꯋꯥꯒꯅꯤ, ꯇꯝꯄꯥꯛꯇ ꯅꯨꯡꯉꯥꯏꯅ ꯂꯩꯌꯨ" ꯍꯥꯏꯗꯅ ꯏꯄꯥ ꯏꯇꯣꯟꯁꯤꯡꯒ ꯌꯥꯅꯗꯅ, ꯏꯆꯤꯜ ꯏꯅꯥꯎ ꯌꯥꯅꯔꯒ, ꯃꯤꯇꯩ ꯑꯩꯈꯣꯏꯕꯨ ꯇꯝꯄꯥꯛꯇ ꯊꯝꯕꯤꯔꯒ ꯆꯤꯡꯒꯤ ꯏꯆꯤꯜ ꯏꯅꯥꯎꯁꯤꯡꯅ ꯆꯤꯡꯗ ꯂꯩꯍꯧꯏ꯫ ꯆꯤꯡꯒꯤ ꯏꯆꯤꯜ ꯏꯅꯥꯎꯁꯤꯡꯅ ꯍꯥꯏ, "ꯃꯦꯔꯥ ꯊꯥꯁꯤ ꯃꯇꯤꯟ ꯃꯀꯥꯡ ꯀꯟꯕ, ꯂꯩꯊꯨꯡ ꯂꯩꯅꯥ ꯀꯟꯕ, ꯂꯣꯛꯂꯥꯏ ꯇꯤꯂꯥꯏ ꯀꯟꯕ ꯊꯥꯅꯤ꯫ ꯃꯔꯝ ꯑꯗꯨꯅ ꯑꯅꯥ ꯑꯌꯦꯛ ꯌꯥꯎꯏ ꯌꯥꯎꯗꯦ ꯈꯪꯅꯅꯕ ꯃꯦꯔꯥ ꯊꯥꯗ ꯃꯩ ꯀꯜꯂꯛꯎꯀꯣ꯫ ꯅꯈꯣꯏ ꯅꯈꯣꯏꯒꯤ ꯇꯝꯄꯥꯛꯇ, ꯅꯪꯒꯤ ꯅꯪꯒꯤ ꯅꯌꯨꯝꯗ ꯃꯩꯅ ꯉꯥꯟꯅ ꯉꯥꯟꯕ ꯎꯔꯒ ꯑꯩꯈꯣꯏ ꯆꯤꯡꯅ ꯅꯥꯗꯦ ꯌꯦꯛꯇꯦ ꯈꯪꯖꯒꯦ" ꯍꯥꯏꯗꯅ ꯍꯥꯏꯕꯤꯔꯛꯄꯒꯤ ꯃꯇꯨꯡ ꯏꯟꯅ ꯊꯥꯟꯕꯅꯤ ꯍꯥꯏꯅꯁꯨ ꯏꯄꯥ ꯏꯄꯨꯅ ꯍꯥꯏꯅꯕ ꯆꯤꯟꯕꯨꯡ ꯋꯥꯔꯤꯗ ꯇꯥꯔꯤ꯫ ꯑꯗꯨꯅ ꯃꯔꯝ ꯑꯣꯏꯔꯒ ꯆꯤꯡꯃꯤ ꯇꯝꯃꯤꯒꯤ ꯐꯖꯈ꯭ꯔꯕ ꯅꯨꯡꯁꯤ ꯃꯩꯔꯥꯁꯦ ꯃꯦꯔꯥ ꯊꯥꯡꯃꯩꯗꯤ ꯃꯃꯤꯡꯗꯤ ꯑꯗꯨꯝ ꯍꯥꯏꯕ, ꯐꯨꯛꯄꯅ ꯍꯤꯌꯥꯡꯒꯩꯒꯤ ꯊꯈꯥꯏ ꯑꯃ ꯆꯪꯉꯒ ꯐꯨꯛꯄ, ꯃꯁꯤꯒꯤ ꯆꯠꯅꯕꯤꯁꯤꯃ ꯑꯩꯈꯣꯏꯗ ꯌꯥꯝꯅ ꯆꯌꯦꯠꯅꯕ ꯐꯥꯎꯏ꯫ ꯃꯔꯝ ꯑꯗꯨꯅ ꯉꯁꯤꯒꯤ ꯃꯤꯌꯥꯝꯗ, ꯂꯩꯄꯥꯛ ꯃꯤꯌꯥꯝꯗ ꯑꯩꯅ ꯊꯝꯖꯅꯤꯡꯏ꯫ ꯃꯔꯝꯗꯤ ꯑꯩꯅ ꯍꯥꯏꯕꯁꯤꯇꯗ ꯆꯨꯝꯃꯒꯅꯤ ꯍꯥꯏꯕ ꯅꯠꯇꯦ, ꯃꯌꯥꯝ ꯅꯩꯅꯕꯤꯌꯨ꯫ ꯃꯦꯔꯥꯒꯤ ꯊꯥꯅꯤꯟꯗ ꯃꯦꯔꯥ ꯋꯥ ꯌꯨꯡꯉꯒ ꯍꯤꯌꯥꯡꯒꯩ ꯊꯥꯅꯤꯟꯗ ꯃꯦꯔꯥ ꯋꯥ ꯐꯨꯛꯄꯁꯤꯃꯗꯤ 100ꯗ 100 ꯂꯥꯜꯂꯕꯅꯤ ꯍꯥꯏꯕꯁꯤꯃ ꯑꯩꯒꯤ ꯃꯥꯏꯀꯩꯗꯒꯤ ꯊꯝꯖꯒꯦ꯫ ꯂꯩꯄꯥꯛ ꯈꯨꯟꯅꯥꯏꯅ ꯅꯩꯅꯕꯤꯌꯨ꯫ ꯃꯦꯔꯥꯒꯤ ꯅꯣꯡꯃ ꯄꯥꯟꯕꯗ ꯋꯥ ꯌꯨꯡꯉꯒ ꯃꯦꯔꯥꯒꯤ ꯊꯥꯁꯤ ꯅꯨꯃꯤꯠꯇ ꯋꯥ ꯐꯨꯛꯄ ꯑꯣꯏꯁꯤ ꯍꯥꯏꯕꯁꯤꯃꯇꯪ ꯉꯁꯤꯒꯤ ꯃꯤꯌꯥꯝꯗ ꯑꯩꯅ ꯊꯝꯖꯔꯤ꯫ ꯌꯥꯏꯐꯔꯦ,